ꯑꯥꯀꯥꯁꯕꯥꯅꯤ ꯏꯝꯐꯥꯜ, ꯅꯣꯂꯤꯅꯤ ꯗꯦꯕꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯎꯟꯅꯇꯤ ꯑꯃꯁꯨꯡ ꯔꯦꯝ ꯁ꯭ꯀꯤꯝꯒꯤ ꯃꯇꯥꯡꯗ ꯅꯣꯡꯃꯒꯤ ꯑꯣꯏꯕ ꯔꯥꯖ꯭ꯌ ꯊꯥꯛꯀꯤ ꯋꯥꯔꯛꯁꯣꯞ ꯑꯃ ꯉꯁꯤ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯏꯝꯐꯥꯜꯒꯤ ꯁꯤꯇꯤ ꯀꯟꯚꯦꯟꯁꯟ ꯁꯦꯟꯇꯔꯗ ꯍꯧꯗꯣꯛꯈ꯭ꯔꯦ꯫ ꯅꯦꯁꯅꯦꯜ ꯔꯣꯗ ꯁꯦꯐꯇꯤ ꯃꯟꯊ 2025ꯒꯤ ꯃꯇꯥꯡꯗ ꯅꯣꯡꯃꯒꯤ ꯑꯣꯏꯕ ꯃꯤꯗꯤꯌꯥ ꯁꯦꯟꯁꯤꯇꯥꯏꯖꯦꯁꯟ ꯄ꯭ꯔꯣꯒ꯭ꯔꯥꯝ ꯑꯃ ꯍꯧꯖꯤꯛ ꯃꯅꯤꯄꯨꯔ ꯄ꯭ꯔꯦꯁ ꯀ꯭ꯂꯕ ꯏꯝꯐꯥꯜꯗ ꯄꯥꯡꯊꯣꯛꯂꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯄꯨꯛꯅꯤꯡꯒꯤ ꯋꯥ ꯃꯟ ꯀꯤ ꯕꯥꯠꯀꯤ 118ꯁꯨꯕ ꯏꯄꯤꯁꯣꯗ ꯊꯥ ꯑꯁꯤꯒꯤ 19 ꯅꯣꯡꯃꯥꯏꯖꯤꯡ ꯅꯨꯃꯤꯠꯀꯤ ꯑꯌꯨꯛ ꯄꯨꯡ 11ꯗ ꯑꯥꯀꯥꯁꯕꯥꯅꯤꯗ ꯁꯟꯗꯣꯛꯀꯅꯤ꯫ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯁꯤꯡꯒꯥꯄꯨꯔꯒꯤ ꯔꯥꯁꯇ꯭ꯔꯄꯇꯤ ꯊꯔꯃꯟ ꯁꯟꯃꯨꯒꯔꯠꯅꯝꯒ ꯉꯁꯤ ꯅ꯭ꯌꯨ ꯗꯦꯜꯂꯤꯗ ꯎꯅꯒꯅꯤ꯫ ꯔꯥꯁꯇ꯭ꯔꯄꯇꯤ ꯑꯁꯤꯅ ꯚꯥꯔꯠꯀꯤ ꯔꯥꯁꯇ꯭ꯔꯄꯇꯤ ꯗ꯭ꯔꯧꯄꯗꯤ ꯃꯨꯔꯃꯨꯒꯁꯨ ꯎꯅꯒꯅꯤ꯫ ꯎꯟꯅꯇꯤ ꯑꯃꯁꯨꯡ ꯔꯦꯝ ꯁ꯭ꯀꯤꯝꯒꯤ ꯃꯇꯥꯡꯗ ꯅꯣꯡꯃꯒꯤ ꯑꯣꯏꯕ ꯔꯥꯖ꯭ꯌ ꯊꯥꯛꯀꯤ ꯋꯥꯔꯛꯁꯣꯞ ꯑꯃ ꯉꯁꯤ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯏꯝꯐꯥꯜꯒꯤ ꯁꯤꯇꯤ ꯀꯟꯚꯦꯟꯁꯟ ꯁꯦꯟꯇꯔꯗ ꯍꯧꯗꯣꯛꯈ꯭ꯔꯦ꯫ ꯊꯧꯔꯝ ꯑꯁꯤ ꯔꯥꯖ꯭ꯌꯒꯤ Department of Trade, Commerce and Industriesꯅ ꯁꯤꯟꯕꯅꯤ꯫ ꯊꯧꯔꯝꯗꯨꯗ ꯋꯥꯔꯛꯁ ꯃꯟꯇ꯭ꯔꯤ ꯒꯣꯕꯤꯟꯗꯥꯁ ꯀꯣꯟꯊꯧꯖꯝ, ꯄꯥꯋꯔ ꯃꯟꯇ꯭ꯔꯤ ꯊꯣꯉꯥꯝ ꯕꯤꯁ꯭ꯋꯖꯤꯠ, ꯀꯟꯖꯨꯃꯔ ꯑꯦꯐꯦꯌꯔꯁ ꯃꯟꯇ꯭ꯔꯤ ꯑꯦꯜ ꯁꯨꯁꯤꯜꯗ꯭ꯔꯣ, ꯁꯣꯁꯤꯌꯦꯜ ꯋꯦꯜꯐꯦꯌꯔ ꯃꯟꯇ꯭ꯔꯤ ꯍꯩꯈꯥꯝ ꯗꯤꯡꯒꯣ, ꯇ꯭ꯔꯥꯟꯁꯄꯣꯔꯠ ꯃꯟꯇ꯭ꯔꯤ ꯀꯥꯁꯤꯝ ꯕꯥꯁꯨꯝ, MLAꯁꯤꯡ, ꯆꯤꯐ ꯁꯦꯀ꯭ꯔꯦꯇꯔꯤ ꯄ꯭ꯔꯁꯥꯟꯠ ꯀꯨꯃꯥꯔ ꯁꯤꯡ, Principal Secretary Textile, Commerce and Industries Arun Kumar Sinha ꯁꯔꯨꯛ ꯌꯥꯔꯤ꯫ ꯔꯥꯖ꯭ꯌꯒꯤ ꯗꯤꯔꯦꯛꯇꯣꯔꯦꯠ ꯑꯣꯐ ꯇ꯭ꯔꯥꯟꯁꯄꯣꯔꯠ ꯑꯃꯁꯨꯡ All Manipur Working Journalist Union, ꯑꯝꯖꯨꯅ ꯄꯨꯟꯅ ꯁꯤꯟꯗꯨꯅ ꯅꯦꯁꯅꯦꯜ ꯔꯣꯗ ꯁꯦꯐꯇꯤ ꯃꯟꯊ 2025ꯒꯤ ꯃꯇꯥꯡꯗ ꯅꯣꯡꯃꯒꯤ ꯑꯣꯏꯕ ꯃꯤꯗꯤꯌꯥ ꯁꯦꯟꯁꯤꯇꯥꯏꯖꯦꯁꯟ ꯄ꯭ꯔꯣꯒ꯭ꯔꯥꯝ ꯑꯃ ꯍꯧꯖꯤꯛ ꯏꯝꯐꯥꯜꯗ ꯂꯩꯕ ꯃꯅꯤꯄꯨꯔ ꯄ꯭ꯔꯦꯁ ꯀ꯭ꯂꯕꯀꯤ ꯂꯣꯛꯇꯥꯛ ꯍꯣꯜꯗ ꯄꯥꯡꯊꯣꯛꯂꯤ꯫ ꯊꯧꯔꯝ ꯑꯁꯤꯗ ꯇ꯭ꯔꯥꯟꯁꯄꯣꯔꯠ, ꯚꯦꯇꯤꯅꯔꯤ ꯑꯃꯁꯨꯡ ꯑꯦꯅꯤꯃꯦꯜ ꯍꯁꯕꯦꯟꯗꯔꯤꯒꯤ ꯁꯦꯀ꯭ꯔꯦꯇꯔꯤ ꯃꯥꯏꯀꯦꯜ ꯑꯆꯣꯝ, ꯇ꯭ꯔꯥꯟꯁꯄꯣꯔꯠꯀꯤ ꯗꯤꯔꯦꯛꯇꯔ ꯅꯤꯕꯦꯗꯤꯇꯥ ꯂꯥꯏꯔꯦꯜꯂꯥꯛꯄꯝ, ꯑꯦꯗꯤꯇꯔꯁ ꯒꯤꯜꯗ ꯃꯅꯤꯄꯨꯔꯒꯤ ꯄ꯭ꯔꯁꯤꯗꯦꯟꯠ ꯈꯣꯒꯦꯟꯗ꯭ꯔ ꯈꯣꯝꯗ꯭ꯔꯥꯝ, ꯑꯝꯖꯨꯒꯤ ꯄ꯭ꯔꯁꯤꯗꯦꯟꯠ ꯕꯤꯖꯣꯏ ꯀꯛꯆꯤꯡꯇꯥꯕꯝ, ꯇ꯭ꯔꯥꯐꯤꯛꯀꯤ SP ꯄ꯭ꯔꯃꯦꯁ ꯑꯔꯥꯝꯕꯝ ꯁꯔꯨꯛ ꯌꯥꯔꯤ꯫ ꯊꯧꯔꯝꯗꯨꯗ ꯇ꯭ꯔꯥꯐꯤꯛꯀꯤ SP ꯄ꯭ꯔꯃꯦꯁ ꯑꯔꯥꯝꯕꯝꯅ ꯍꯥꯏ꯫ ꯑꯗꯣ ꯑꯩꯈꯣꯏꯒꯤ ꯍꯧꯖꯤꯛ ꯇꯧꯗꯕ ꯑꯃꯁꯦ ꯌꯥꯝ ꯀꯟꯅ ꯂꯩꯔꯤ꯫ ꯑꯩꯈꯣꯏ ꯏꯁꯥꯁꯨ ꯁꯤꯗ ꯌꯥꯎꯔꯤꯕ ꯃꯌꯥꯝꯁꯨ ꯂꯣꯏ ꯑꯗꯨꯝ ꯇꯧꯔꯝꯒꯅꯤ꯫ ꯒꯥꯔꯤ ꯑꯆꯧꯕ ꯊꯧꯔꯒ ꯁꯤꯠ ꯕꯦꯜꯠ ꯐꯥꯕꯒꯤ ꯆꯠꯅꯕꯤꯁꯦ ꯑꯩꯈꯣꯏꯒꯤ ꯁ꯭ꯇꯦꯠꯁꯤꯗꯤ ꯌꯥꯝ ꯀꯟꯅꯁꯨ ꯂꯩꯇ꯭ꯔꯤ꯫ ꯑꯗꯨꯒ ꯍꯥꯏꯔꯨꯕ ꯃꯇꯝꯗꯁꯨ ꯈꯣꯏꯁꯥꯎꯅꯕ, ꯃꯥꯏ ꯃꯁꯥꯒꯤ ꯑꯊꯨꯕ ꯊꯕꯛ ꯊꯣꯛꯂꯛꯄꯗ ꯑꯗꯨ ꯇꯧꯔꯦ, ꯊꯠꯂꯦ, ꯍꯥꯏꯔꯦ, ꯈꯣꯠꯂꯦ, ꯁꯤꯒꯨꯝꯕ ꯃꯌꯥꯝꯁꯦ ꯍꯥꯏꯕ꯫ ꯕꯠ ꯑꯩꯈꯣꯏꯅ ꯁꯤ ꯇꯧꯔꯛꯏꯕꯁꯤꯗꯤ ꯁꯦꯐꯇꯤꯒꯤꯗꯃꯛꯇꯅꯤ꯫ ꯔꯣꯗ ꯑꯦꯛꯁꯤꯗꯦꯟꯇ ꯁꯤꯕꯁꯦ ꯌꯥꯝꯅ ꯌꯥꯝꯈ꯭ꯔꯕꯖꯥꯠꯅꯤ꯫ ꯔꯣꯗ ꯑꯦꯛꯁꯤꯗꯦꯟ ꯑꯁꯤꯗꯤ ꯁꯥꯏꯂꯦꯟ ꯀꯤꯂꯔꯅꯦ, ꯌꯥꯝ ꯁꯤꯈ꯭ꯔꯦ꯫ ꯑꯩꯈꯣꯏꯒꯤ ꯀꯩꯅꯣꯅꯗꯤ, ꯃꯤꯅꯗꯤ ꯏꯈꯪ ꯈꯪꯗꯕ, ꯕꯠ ꯁꯤꯔꯤꯕ ꯏꯃꯨꯡꯅꯗꯤ ꯑꯗꯨꯝ ꯑꯋꯥꯕꯁꯦ ꯑꯗꯨꯝ ꯀꯩꯅꯣ ꯈꯪꯕ ꯍꯥꯏꯇꯥꯔꯦ꯫ ꯂꯝꯕꯤꯗ ꯒꯥꯔꯤ ꯊꯧꯔꯛꯄꯗ ꯐꯖꯅ ꯆꯦꯛꯁꯤꯟꯅ ꯁꯦꯐꯇꯤ ꯒꯤꯌꯔ ꯂꯣꯏꯅ ꯍꯥꯞꯄ ꯂꯥꯛꯄꯤꯌꯨ, ꯇ꯭ꯔꯥꯐꯤꯛ ꯔꯨꯜꯁ ꯐꯣꯂꯣ ꯇꯧꯕꯤꯌꯨ꯫ ꯊꯧꯔꯝꯗꯨꯗ ꯋꯥ ꯉꯥꯡꯕꯗ ꯑꯦꯗꯤꯇꯔꯁ ꯒꯤꯜ ꯃꯅꯤꯄꯨꯔꯒꯤ ꯄ꯭ꯔꯁꯤꯗꯦꯟꯠ ꯈꯣꯒꯦꯟꯗ꯭ꯔ ꯈꯣꯝꯗ꯭ꯔꯥꯝꯅ ꯍꯥꯏ, ꯖꯦꯕ꯭ꯔꯥ ꯀ꯭ꯔꯣꯁꯤꯡꯒꯤ ꯅꯤꯌꯣꯝ ꯉꯥꯛꯇꯕ ꯒꯥꯔꯤꯁꯤꯡ ꯇ꯭ꯔꯥꯐꯤꯛ ꯄꯨꯂꯤꯁꯅ ꯊꯕꯛ ꯂꯧꯈꯠꯀꯗꯕꯅꯤ꯫ ꯒꯥꯔꯤꯁꯤꯡꯅ ꯑꯄꯔ ꯍꯦꯗꯂꯥꯏꯠ ꯁꯤꯖꯤꯟꯅꯕꯅ ꯃꯤꯌꯥꯝꯗ ꯈꯨꯗꯣꯡꯆꯥꯗꯕ ꯊꯣꯛꯍꯜꯂꯤ꯫ ꯑꯗꯨꯅ ꯑꯁꯤꯒꯨꯝꯕ ꯇ꯭ꯔꯥꯐꯤꯛꯀꯤ ꯐꯠꯇꯕ ꯍꯩꯅꯕꯤꯁꯤꯡ ꯑꯁꯤ ꯇ꯭ꯔꯥꯐꯤꯛ ꯄꯨꯂꯤꯁꯅ ꯆꯩꯔꯥꯛ ꯄꯤꯒꯗꯕꯅꯤ꯫ ꯃꯍꯥꯛꯅ ꯍꯥꯏ, ꯇ꯭ꯔꯥꯐꯤꯛ ꯄꯨꯂꯤꯁ ꯃꯄꯥꯡꯒꯜ ꯍꯦꯟꯅ ꯀꯟꯈꯠꯍꯟꯕ ꯇꯉꯥꯏ ꯐꯗꯦ ꯑꯃꯁꯨꯡ ꯑꯥꯏꯟꯅ ꯄꯤꯔꯤꯕ ꯁꯛꯇꯤꯁꯤꯡ ꯇ꯭ꯔꯥꯐꯤꯛ ꯄꯨꯂꯤꯁꯅ ꯅꯤꯡꯊꯤꯅ ꯁꯤꯖꯤꯟꯅꯒꯗꯕꯅꯤ꯫ ꯃꯄꯥ ꯃꯃꯥ ꯑꯣꯏꯕꯁꯤꯡꯅꯁꯨ ꯆꯍꯤ ꯁꯨꯗ꯭ꯔꯤꯕ ꯑꯉꯥꯡꯁꯤꯡꯕꯨ ꯒꯥꯔꯤ ꯊꯧꯕꯗ ꯄꯨꯛꯅꯤꯡ ꯊꯧꯒꯠꯂꯣꯏꯗꯕꯅꯤ꯫ ꯁ꯭ꯔꯤ ꯈꯣꯒꯦꯟꯗ꯭ꯔꯅ ꯍꯥꯏ, ꯇ꯭ꯔꯥꯐꯤꯛꯀꯤ ꯑꯁꯣꯏ ꯑꯉꯥꯝ ꯊꯣꯛꯍꯟꯗꯅꯕ ꯍꯣꯠꯅꯕꯗ ꯇ꯭ꯔꯥꯟꯁꯄꯣꯔꯠ ꯗꯤꯄꯥꯔꯠꯃꯦꯟꯠꯀꯤ ꯊꯧꯗꯥꯡꯁꯨ ꯆꯥꯎꯏ꯫ ꯁꯦꯀ꯭ꯌꯨꯔꯤꯇꯤ ꯐꯣꯔꯁꯅ ꯊꯧꯕꯥꯜ ꯖꯤꯂꯥꯒꯤ ꯅꯣꯡꯄꯣꯛ ꯁꯦꯛꯃꯥꯏ ꯄꯨꯂꯤꯁ ꯁ꯭ꯇꯦꯁꯟꯒꯤ ꯃꯅꯨꯡ ꯆꯟꯕ ꯁꯂꯥꯝꯄꯥꯇꯣꯡ ꯈꯨꯜꯗ ꯊꯤ ꯍꯨꯝꯕꯒꯤ ꯊꯕꯛ ꯆꯠꯊꯕꯗ ꯈꯨꯠꯁꯨ ꯈꯨꯠꯂꯥꯏꯁꯤꯡ ꯐꯥꯒꯠꯈ꯭ꯔꯦ꯫ ꯄꯨꯂꯤꯁꯀꯤ ꯄꯥꯎꯅ ꯍꯥꯏ, ꯐꯥꯒꯠꯂꯕ ꯈꯨꯠꯂꯥꯏꯁꯤꯡꯒꯤ ꯃꯅꯨꯡꯗ 36 HE hand grenade ꯃꯔꯤ, ꯀꯥꯞꯄ ꯌꯥꯔꯤꯕ ꯅꯣꯡꯃꯩ ꯃꯔꯨ 27, ꯆꯤꯂꯤ ꯁ꯭ꯃꯣꯛ ꯁꯦꯜ ꯑꯃ ꯑꯃꯗꯤ ꯔꯦꯗꯤꯑꯣ ꯁꯦꯠ ꯑꯍꯨꯝ ꯌꯥꯎꯅ ꯑꯇꯩ ꯄꯣꯠꯂꯝ ꯀꯌꯥ ꯌꯥꯎꯔꯤ꯫ ꯃꯅꯤꯄꯨꯔ ꯄꯨꯂꯤꯁꯅ ꯑꯥꯏꯟꯅ ꯊꯤꯡꯈ꯭ꯔꯕ KCP PWGꯒꯤ ꯃꯤꯑꯣꯏ ꯑꯅꯤ ꯎꯔꯤꯄꯣꯛ ꯃꯌꯥꯏ ꯂꯩꯀꯥꯏꯗꯒꯤ ꯐꯥꯔꯦ ꯍꯥꯏꯔꯤ꯫ ꯐꯥꯔꯕ ꯃꯤꯑꯣꯏꯁꯤꯡ ꯑꯗꯨ ꯗꯨꯀꯥꯟꯁꯤꯡꯗꯒꯤ ꯅꯝꯗꯨꯅ ꯁꯦꯜ ꯈꯥꯏꯕꯗ ꯆꯦꯟꯅꯕꯁꯤꯡꯅꯤ ꯍꯥꯏꯅ ꯃꯅꯤꯄꯨꯔ ꯄꯨꯂꯤꯁꯀꯤ ꯆꯦꯔꯣꯜ ꯑꯗꯨꯅ ꯃꯈꯥ ꯇꯥꯔꯤ꯫ ꯅꯦꯁꯅꯦꯜ ꯏꯟꯇꯤꯒ꯭ꯔꯦꯁꯟ ꯇꯨꯔꯗ ꯌꯥꯎꯔꯨꯕ ꯃꯅꯤꯄꯨꯔꯒꯤ ꯅꯍꯥꯁꯤꯡ ꯑꯣꯛꯄꯒꯤ ꯊꯧꯔꯝ ꯑꯃ ꯉꯁꯤ ꯃꯟꯇ꯭ꯔꯤꯄꯨꯈ꯭ꯔꯤꯗ ꯂꯩꯕ ꯍꯥꯞꯂꯣꯡ ꯍꯣꯜꯗ ꯑꯁꯥꯝ ꯔꯥꯏꯐꯜꯁꯅ ꯁꯤꯟꯗꯨꯅ ꯄꯥꯡꯊꯣꯛꯀꯅꯤ꯫ ꯊꯧꯔꯝꯗꯨꯗ ꯍꯥꯏꯗ꯭ꯔꯕꯥꯗ ꯑꯃꯁꯨꯡ ꯕꯤꯁꯥꯈꯥꯄꯠꯅꯝꯗ ꯅꯦꯁꯅꯦꯜ ꯏꯟꯇꯤꯒ꯭ꯔꯦꯁꯟ ꯇꯨꯔꯗ ꯌꯥꯎꯕ ꯆꯠꯂꯨꯕ ꯄꯨꯟꯅ ꯅꯨꯄꯥ ꯃꯆꯥ 14 ꯑꯃꯁꯨꯡ ꯅꯨꯄꯤ ꯃꯆꯥ ꯇꯔꯨꯛ ꯑꯣꯛꯀꯅꯤ꯫ ꯑꯁꯥꯝ ꯔꯥꯏꯐꯜꯁꯅ ꯁꯤꯟꯗꯨꯅ ꯊꯥ ꯑꯁꯤꯒꯤ 8ꯗꯒꯤ 16 ꯐꯥꯎꯕ ꯄꯥꯡꯊꯣꯛꯈꯤꯕ ꯇꯨꯔ ꯑꯁꯤꯒꯤ ꯄꯥꯟꯗꯝꯗꯤ ꯅꯍꯥꯁꯤꯡꯗ ꯂꯩꯕꯥꯛ ꯑꯁꯤꯒꯤ ꯏꯅꯥꯛ ꯈꯨꯜꯂꯕ ꯀꯂꯥ ꯁꯪꯁꯀ꯭ꯔꯤꯇꯤ ꯑꯁꯤꯕꯨ ꯈꯪꯍꯟꯕꯅꯤ꯫ ꯑꯃꯔꯣꯝꯗ, ꯃꯅꯤꯄꯨꯔꯗ ꯊꯣꯛꯈꯤꯕ ꯏꯁꯤꯡ ꯏꯆꯥꯎꯗ 33ꯁꯨꯕ ꯑꯁꯥꯝ ꯔꯥꯏꯐꯜꯁꯅ ꯂꯧꯈꯤꯕ ꯊꯧꯗꯥꯡꯕꯨ ꯁꯛꯈꯪꯕ ꯑꯣꯏꯅ World Congress on Disaster Management Disaster Risk Reduction Award 2024 ꯄꯤꯔꯛꯂꯦ꯫ ꯅ꯭ꯌꯨ ꯗꯦꯜꯂꯤꯗ ꯄꯥꯡꯊꯣꯛꯄ ꯊꯧꯔꯝ ꯑꯃꯗ ꯃꯅꯥ ꯑꯁꯤ ꯀꯦꯟꯗ꯭ꯔꯒꯤ ꯀꯃꯔꯁ ꯑꯃꯁꯨꯡ ꯏꯟꯗꯁꯇ꯭ꯔꯤꯖ ꯃꯟꯇ꯭ꯔꯤ ꯄꯤꯌꯨꯁ ꯒꯣꯌꯜꯅ 33ꯁꯨꯕ ꯑꯁꯥꯝ ꯔꯥꯏꯐꯜꯁꯀꯤ ꯀꯃꯥꯟꯗꯦꯟꯠ ꯀꯔꯅꯦꯜ ꯔꯥꯙꯥꯀ꯭ꯔꯤꯁꯅꯗ ꯈꯨꯠꯁꯤꯟꯅꯔꯛꯄꯅꯤ ꯍꯥꯏꯔꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯄꯨꯛꯅꯤꯡꯒꯤ ꯋꯥ ꯃꯟ ꯀꯤ ꯕꯥꯠꯀꯤ 118ꯁꯨꯕ ꯏꯄꯤꯁꯣꯗ ꯊꯥ ꯑꯁꯤꯒꯤ 19 ꯅꯣꯡꯃꯥꯏꯖꯤꯡ ꯅꯨꯃꯤꯠꯀꯤ ꯑꯌꯨꯛ ꯄꯨꯡ 11ꯗ ꯑꯀꯥꯁꯕꯥꯅꯤꯗ ꯁꯟꯗꯣꯛꯀꯅꯤ꯫ ꯊꯧꯔꯝ ꯑꯁꯤꯒꯤꯗꯃꯛ ꯃꯤꯌꯥꯝꯅ ꯃꯈꯣꯏꯒꯤ ꯋꯥꯈꯜꯂꯣꯟ ꯑꯃꯗꯤ ꯁꯖꯦꯁꯟꯁꯤꯡ ꯇꯣꯜ ꯐ꯭ꯔꯤ ꯅꯝꯕꯔ 1800117800ꯗ ꯐꯣꯡꯗꯣꯔꯛꯄ ꯌꯥꯒꯅꯤ ꯍꯥꯏꯔꯤ꯫ ꯃꯟ ꯀꯤ ꯕꯥꯠ ꯊꯧꯔꯝ ꯑꯁꯤ AIR news, DD news, PMO ꯑꯃꯁꯨꯡ ꯏꯟꯐꯣꯔꯃꯦꯁꯟ ꯑꯦꯟ ꯕ꯭ꯔꯣꯗꯀꯥꯁꯇꯤꯡ ꯃꯟꯇ꯭ꯔꯥꯂꯌꯒꯤ ꯌꯨꯇ꯭ꯌꯨꯕ ꯆꯦꯅꯦꯜꯁꯤꯡꯗꯁꯨ ꯂꯥꯏꯚ ꯁ꯭ꯇ꯭ꯔꯤꯃꯤꯡ ꯇꯧꯒꯅꯤ꯫ LRS ꯑꯀꯥꯁꯕꯥꯅꯤ ꯆꯨꯔꯥꯆꯥꯟꯄꯨꯔꯅꯁꯨ ꯊꯧꯔꯝ ꯑꯁꯤ ꯁꯟꯗꯣꯛꯀꯅꯤ꯫ ꯃꯁꯤꯒꯤ ꯃꯅꯤꯄꯨꯔꯤ ꯋꯥꯍꯟꯊꯣꯛ ꯄ꯭ꯔꯙꯥꯟ ꯃꯟꯇ꯭ꯔꯤꯒꯤ ꯋꯥꯔꯣꯜ ꯄꯤꯕ ꯍꯦꯛ ꯂꯣꯏꯕꯒ ꯑꯀꯥꯁꯕꯥꯅꯤ ꯏꯝꯐꯥꯜꯅ ꯁꯟꯗꯣꯛꯀꯅꯤ꯫ ꯃꯁꯤ ꯅꯨꯃꯤꯠ ꯑꯁꯤꯒꯤ ꯅꯨꯃꯤꯗꯥꯡ ꯄꯨꯡ 8ꯗꯁꯨ ꯑꯃꯨꯛ ꯍꯟꯅ ꯁꯟꯗꯣꯛꯀꯅꯤ꯫ ꯗꯥꯏꯂꯦꯛ ꯂꯣꯜꯁꯤꯡꯗꯅ ꯃꯊꯪꯒꯤ ꯅꯨꯃꯤꯠꯇ ꯁꯟꯗꯣꯛꯀꯅꯤ꯫ ꯇꯥꯕꯤꯔꯤꯕ ꯄꯥꯎ ꯑꯁꯤ ꯑꯀꯥꯁꯕꯥꯅꯤ ꯏꯝꯐꯥꯜꯗꯒꯤꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯁꯤꯡꯒꯥꯄꯨꯔꯒꯤ ꯔꯥꯁꯇ꯭ꯔꯄꯇꯤ ꯊꯔꯃꯟ ꯁꯟꯃꯨꯒꯔꯠꯅꯝꯒ ꯉꯁꯤ ꯅ꯭ꯌꯨ ꯗꯦꯜꯂꯤꯗ ꯎꯅꯔꯒꯅꯤ꯫ ꯔꯥꯁꯇ꯭ꯔꯄꯇꯤ ꯑꯁꯤꯅ ꯚꯥꯔꯠꯀꯤ ꯔꯥꯁꯇ꯭ꯔꯄꯇꯤ ꯗ꯭ꯔꯧꯄꯗꯤ ꯃꯨꯔꯃꯨꯒꯁꯨ ꯎꯅꯒꯅꯤ꯫ ꯃꯄꯥꯟ ꯊꯧꯔꯝ ꯃꯟꯇ꯭ꯔꯤ ꯗꯣꯛꯇꯔ S ꯖꯌꯁꯪꯀꯔꯅꯁꯨ ꯔꯥꯁꯇ꯭ꯔꯄꯇꯤ ꯁꯟꯃꯨꯒꯔꯠꯅꯝꯒ ꯉꯔꯥꯡ ꯅ꯭ꯌꯨ ꯗꯦꯜꯂꯤꯗ ꯎꯅꯗꯨꯅ ꯋꯥꯔꯤ ꯁꯥꯅꯈꯤ꯫ ꯂꯨꯆꯤꯡꯕ ꯑꯅꯤ ꯑꯁꯤꯅ ꯁꯦꯃꯤꯀꯟꯗꯛꯇꯔ, ꯏꯟꯗꯁꯇ꯭ꯔꯤꯌꯦꯜ ꯄꯥꯔꯛ, ꯁ꯭ꯀꯤꯂꯤꯡ, ꯗꯤꯖꯤꯇꯥꯏꯖꯦꯁꯟ ꯑꯃꯁꯨꯡ ꯇ꯭ꯔꯦꯗ ꯗꯦꯕꯂꯞꯃꯦꯟꯠꯀꯤ ꯃꯇꯥꯡꯗ ꯇꯦꯡꯕꯥꯡ ꯄꯤꯅꯅꯕ ꯈꯟꯅ ꯅꯩꯅꯈꯤ꯫ ꯁꯣꯁꯤꯌꯦꯜ ꯃꯤꯗꯤꯌꯥꯗ ꯊꯥꯒꯠꯄ ꯄꯣꯁꯠ ꯑꯃꯗ ꯗꯣꯛꯇꯔ ꯖꯌꯁꯪꯀꯔꯅ ꯍꯥꯏ, ꯂꯩꯕꯥꯛ ꯑꯅꯤ ꯑꯁꯤꯅ ꯑꯃꯒ ꯑꯃꯒ ꯇꯦꯡꯕꯥꯡ ꯄꯤꯅꯔꯛꯄꯒꯤ ꯆꯍꯤ 60 ꯁꯨꯔꯛꯂꯦ꯫ ꯃꯍꯥꯛꯅ ꯍꯥꯏ, ꯁꯤꯡꯒꯥꯄꯨꯔꯒꯤ ꯔꯥꯁꯇ꯭ꯔꯄꯇꯤꯒꯤ ꯈꯣꯡꯆꯠ ꯑꯁꯤꯅ ꯂꯩꯕꯥꯛ ꯑꯅꯤ ꯑꯁꯤꯒꯤ ꯃꯔꯤ ꯍꯦꯟꯅ ꯐꯒꯠꯍꯟꯕ ꯉꯝꯂꯒꯅꯤ꯫ ꯔꯥꯁꯇ꯭ꯔꯄꯇꯤ ꯁꯟꯃꯨꯒꯔꯠꯅꯝ ꯅꯨꯃꯤꯠ 5ꯅꯤꯒꯤ ꯈꯣꯡꯆꯠꯇ ꯚꯥꯔꯠꯇ ꯂꯥꯛꯈꯤꯕꯅꯤ꯫ ꯃꯍꯥꯛꯅ ꯂꯩꯕꯥꯛ ꯑꯗꯨꯒꯤ ꯃꯟꯇ꯭ꯔꯤꯁꯤꯡ, MPꯁꯤꯡ ꯑꯃꯁꯨꯡ ꯃꯀꯣꯛ ꯊꯣꯡꯕ ꯑꯣꯐꯤꯁꯤꯌꯦꯜꯁꯤꯡꯒꯁꯨ ꯂꯣꯏꯅꯔꯛꯈꯤ꯫ ꯃꯍꯥꯛꯅ ꯔꯥꯁꯇ꯭ꯔꯄꯇꯤ ꯑꯣꯏꯔꯛꯄꯗꯒꯤ ꯚꯥꯔꯠꯇ ꯂꯥꯛꯄ ꯍꯟꯗꯛꯀꯤ ꯈꯣꯡꯆꯠ ꯑꯁꯤꯅ ꯑꯍꯥꯟꯕꯅꯤ꯫ ꯃꯍꯥꯛ ꯍꯌꯦꯡ ꯑꯃꯁꯨꯡ ꯍꯪꯆꯤꯠ ꯎꯔꯤꯁꯥꯗ ꯆꯠꯀꯅꯤ꯫ ꯃꯍꯥꯛꯀꯤ ꯈꯣꯡꯆꯠ ꯑꯁꯤꯅ ꯚꯥꯔꯠ ꯑꯃꯁꯨꯡ ꯁꯤꯡꯒꯥꯄꯨꯔ ꯂꯩꯕꯥꯛ ꯑꯅꯤꯒꯤ ꯃꯇꯝ ꯁꯥꯡꯅ ꯂꯩꯅꯔꯛꯂꯕ ꯃꯔꯨꯞ ꯃꯄꯥꯡ ꯑꯣꯏꯕꯒꯤ ꯃꯔꯤ ꯍꯦꯟꯅ ꯆꯦꯠꯁꯤꯜꯍꯜꯂꯒꯅꯤ꯫ ꯃꯨꯝꯕꯥꯏ, ꯆꯦꯟꯅꯥꯏ, ꯀꯣꯜꯀꯇꯥ, ꯕꯦꯡꯒ꯭ꯂꯣꯔ, ꯍꯥꯏꯗ꯭ꯔꯕꯥꯗ, ꯀꯣꯆꯤꯟ ꯑꯃꯗꯤ ꯑꯍꯃꯦꯗꯕꯥꯗ ꯑꯦꯌꯥꯔꯄꯣꯔꯠꯇ ꯉꯁꯤ ꯐꯥꯁꯠ ꯇ꯭ꯔꯦꯛ ꯏꯃꯤꯒ꯭ꯔꯦꯁꯟ ꯇ꯭ꯔꯁꯇꯦꯗ ꯇ꯭ꯔꯥꯚꯦꯂꯔ ꯄ꯭ꯔꯣꯒ꯭ꯔꯥꯝ ꯒ꯭ꯔꯤꯍ ꯃꯟꯇ꯭ꯔꯤ ꯑꯃꯤꯠ ꯁꯥꯍꯅ ꯍꯧꯗꯣꯛꯂꯒꯅꯤ꯫ ꯄ꯭ꯔꯣꯒ꯭ꯔꯥꯝ ꯑꯁꯤꯅ ꯃꯥꯂꯦꯝꯒꯤ ꯑꯇꯩ ꯃꯐꯝꯁꯤꯡꯗ ꯃꯤꯌꯥꯝꯅ ꯆꯠꯊꯣꯛ ꯆꯠꯁꯤꯟ ꯇꯧꯕꯗ ꯑꯁꯣꯏ ꯑꯉꯥꯝ ꯊꯣꯛꯍꯟꯗꯅꯕ ꯑꯃꯁꯨꯡ ꯍꯦꯟꯅ ꯈꯨꯗꯣꯡꯆꯥꯕ ꯄꯤꯔꯒꯅꯤ꯫ ꯒ꯭ꯔꯤꯍ ꯃꯟꯇ꯭ꯔꯥꯂꯌꯅ ꯍꯥꯏ, ꯄ꯭ꯔꯣꯒ꯭ꯔꯥꯝ ꯑꯁꯤꯗ ꯌꯥꯎꯅꯤꯡꯕ ꯑꯦꯄ꯭ꯂꯤꯀꯥꯟꯠꯁꯤꯡꯅ fdittp.mha.gov.inꯗ ꯃꯁꯥ ꯃꯁꯥꯒꯤ ꯗꯣꯀꯨꯃꯦꯟꯠꯁꯤꯡ ꯑꯞꯂꯣꯗ ꯇꯧꯒꯗꯕꯅꯤ꯫ ꯔꯦꯖꯤꯁꯇꯔ ꯇꯧꯔꯕ ꯃꯤꯑꯣꯏꯁꯤꯡꯅ ꯃꯈꯣꯏ ꯃꯈꯣꯏꯒꯤ ꯕꯣꯔꯗꯤꯡ ꯄꯥꯁ ꯑꯃꯁꯨꯡ ꯄꯥꯁꯄꯣꯔꯠꯁꯤꯡ ꯑꯗꯨ ꯏ-ꯒꯦꯠꯇ ꯁ꯭ꯀꯦꯟ ꯇꯧꯒꯅꯤ꯫ ꯄꯦꯁꯦꯟꯖꯔꯁꯤꯡꯅ ꯆꯪꯂꯝꯗꯥꯏ ꯑꯃꯁꯨꯡ ꯊꯨꯡꯂꯕ ꯃꯇꯝꯗ ꯃꯈꯣꯏꯒꯤ ꯕꯥꯏꯑꯣꯃꯦꯇ꯭ꯔꯤꯛ ꯑꯗꯨ ꯏ-ꯒꯦꯠꯇ ꯃꯁꯛ ꯈꯪꯗꯣꯛꯀꯅꯤ꯫ ꯑꯣꯊꯦꯟꯇꯤꯀꯦꯁꯟ ꯄ꯭ꯔꯣꯁꯦꯁ ꯑꯃꯨꯛꯇꯪ ꯃꯄꯨꯡ ꯐꯥꯅ ꯇꯧꯈ꯭ꯔꯕꯗꯤ ꯏ-ꯒꯦꯠ ꯃꯁꯥ ꯃꯊꯟꯇ ꯍꯥꯡꯗꯣꯛꯆꯔꯛꯀꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯚꯥꯔꯠ ꯑꯁꯤ ꯃꯦꯖꯔ ꯃꯦꯔꯤꯇꯥꯏꯝ ꯄꯥꯋꯔ ꯑꯣꯏꯔꯛꯅꯕꯒꯤ ꯂꯝꯕꯤꯗ ꯈꯣꯡꯖꯦꯜ ꯌꯥꯡꯅ ꯆꯪꯁꯤꯜꯂꯛꯂꯤ꯫ ꯃꯨꯝꯕꯥꯏꯒꯤ ꯅꯦꯚꯦꯜ ꯗꯣꯛꯌꯥꯔꯗꯇ ꯉꯔꯥꯡ ꯅꯦꯚꯤꯒꯤ ꯂꯥꯟꯒꯤ ꯖꯍꯥꯖ ꯑꯍꯨꯝ, INS Surat, INS Nilgiri ꯑꯃꯁꯨꯡ INS ꯚꯛꯁꯤꯔ ꯀꯃꯤꯁꯟ ꯇꯧꯕꯒꯤ ꯊꯧꯔꯝꯗ ꯋꯥ ꯉꯥꯡꯂꯗꯨꯅ ꯄ꯭ꯔꯙꯥꯟ ꯃꯟꯇ꯭ꯔꯤꯅ ꯍꯥꯏ, ꯊꯧꯔꯥꯡ ꯑꯁꯤꯅ ꯚꯥꯔꯠꯅ ꯁꯃꯨꯗ꯭ꯔꯒꯤ ꯂꯝꯗ ꯊꯣꯏꯗꯣꯛ ꯍꯦꯟꯗꯣꯛꯄ ꯁꯛꯇꯤ ꯂꯩꯕ ꯂꯩꯕꯥꯛ ꯑꯃ ꯑꯣꯏꯔꯛꯅꯕ ꯍꯣꯠꯅꯕꯗ ꯆꯥꯎꯅ ꯃꯇꯦꯡ ꯄꯥꯡꯂꯒꯅꯤ꯫ ꯂꯥꯟꯒꯤ ꯖꯍꯥꯖ ꯑꯍꯨꯝ ꯑꯁꯤ ꯂꯩꯕꯥꯛ ꯑꯁꯤꯗ ꯐꯪꯕ ꯃꯆꯥꯛ ꯃꯊꯨꯝꯇꯅ ꯁꯥꯖꯕ ꯑꯁꯤꯃꯛ ꯌꯥꯝꯅ ꯆꯥꯎꯊꯣꯛꯆꯅꯤꯡꯉꯥꯏꯅꯤ ꯍꯥꯏꯔꯗꯨꯅ ꯄ꯭ꯔꯙꯥꯟ ꯃꯟꯇ꯭ꯔꯤꯅ ꯃꯔꯤ ꯂꯩꯅꯕ ꯈꯨꯗꯤꯡꯃꯛꯄꯨ ꯊꯥꯒꯠꯄ ꯐꯣꯡꯗꯣꯛꯈꯤ꯫ ꯃꯍꯥꯛꯅ ꯍꯥꯏ, ꯚꯥꯔꯠ ꯑꯁꯤ ꯚꯥꯔꯠ ꯃꯍꯥꯁꯥꯒꯔ ꯂꯝꯗꯝꯗ ꯊꯧꯗꯣꯛ ꯑꯃ ꯊꯣꯔꯛꯄ ꯃꯇꯝꯗ ꯈ꯭ꯋꯥꯏꯗꯒꯤ ꯍꯥꯟꯅ ꯊꯧꯗꯥꯡ ꯂꯧꯕ ꯉꯝꯕ ꯂꯩꯕꯥꯛ ꯑꯃ ꯑꯣꯏꯔꯛꯂꯤ꯫ ꯍꯧꯈꯤꯕ ꯃꯇꯝ ꯈꯔꯗ ꯚꯥꯔꯠ ꯅꯦꯚꯤꯅ ꯃꯤꯑꯣꯏ ꯆꯥ ꯀꯌꯥ ꯀꯟꯈꯤꯕ ꯑꯃꯁꯨꯡ ꯀꯥꯔꯒꯣ ꯁꯤꯞꯇ ꯄꯨꯔꯛꯄ ꯂꯨꯄꯥ ꯀꯣꯇꯤ ꯀꯌꯥꯃꯔꯨꯝꯒꯤ ꯃꯥꯜ ꯆꯥꯡꯁꯤꯡ ꯀꯟꯈꯤꯕꯒꯤ ꯊꯧꯗꯣꯛꯁꯤꯡ ꯂꯩꯈ꯭ꯔꯦ꯫ ꯃꯁꯤꯅ ꯚꯥꯔꯠ ꯅꯦꯚꯤ ꯑꯃꯁꯨꯡ ꯀꯣꯁ ꯒꯥꯔꯗꯇ ꯃꯥꯂꯦꯝꯒꯤ ꯃꯤꯌꯥꯝꯅ ꯊꯥꯖꯕꯒꯤ ꯃꯤꯠꯌꯦꯡ ꯊꯝꯕ ꯍꯦꯟꯒꯠꯂꯛꯂꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯎꯅꯇꯤ ꯑꯃꯁꯨꯡ ꯔꯦꯝ ꯁ꯭ꯀꯤꯝꯒꯤ ꯃꯇꯥꯡꯗ ꯅꯣꯡꯃꯒꯤ ꯑꯣꯏꯕ ꯔꯥꯖ꯭ꯌ ꯊꯥꯛꯀꯤ ꯋꯥꯔꯛꯁꯣꯞ ꯑꯃ ꯉꯁꯤ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯏꯝꯐꯥꯜꯒꯤ ꯁꯤꯇꯤ ꯀꯟꯚꯦꯟꯁꯟ ꯁꯦꯟꯇꯔꯗ ꯍꯧꯗꯣꯛꯈ꯭ꯔꯦ꯫ ꯅꯦꯁꯅꯦꯜ ꯔꯣꯗ ꯁꯦꯐꯇꯤ ꯃꯟꯊ 2025ꯒꯤ ꯃꯇꯥꯡꯗ ꯅꯣꯡꯃꯒꯤ ꯑꯣꯏꯕ ꯃꯤꯗꯤꯌꯥ ꯁꯦꯟꯁꯤꯇꯥꯏꯖꯦꯁꯟ ꯄ꯭ꯔꯣꯒ꯭ꯔꯥꯝ ꯑꯃ ꯍꯧꯖꯤꯛ ꯃꯅꯤꯄꯨꯔ ꯄ꯭ꯔꯦꯁ ꯀ꯭ꯂꯕ ꯏꯝꯐꯥꯜꯗ ꯄꯥꯡꯊꯣꯛꯂꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯄꯨꯛꯅꯤꯡꯒꯤ ꯋꯥ ꯃꯟ ꯀꯤ ꯕꯥꯠꯀꯤ 118ꯁꯨꯕ ꯏꯄꯤꯁꯣꯗ ꯊꯥ ꯑꯁꯤꯒꯤ 19 ꯅꯣꯡꯃꯥꯏꯖꯤꯡ ꯅꯨꯃꯤꯠꯀꯤ ꯑꯌꯨꯛ ꯄꯨꯡ 11ꯗ ꯑꯥꯀꯥꯁꯕꯥꯅꯤꯗ ꯁꯟꯗꯣꯛꯀꯅꯤ꯫ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯁꯤꯡꯒꯥꯄꯨꯔꯒꯤ ꯔꯥꯁꯇ꯭ꯔꯄꯇꯤ ꯊꯔꯃꯟ ꯁꯟꯃꯨꯒꯔꯠꯅꯝꯒ ꯉꯁꯤ ꯅ꯭ꯌꯨ ꯗꯦꯜꯂꯤꯗ ꯎꯅꯒꯅꯤ꯫ ꯔꯥꯁꯇ꯭ꯔꯄꯇꯤ ꯑꯁꯤꯅ ꯚꯥꯔꯠꯀꯤ ꯔꯥꯁꯇ꯭ꯔꯄꯇꯤ ꯗ꯭ꯔꯧꯄꯗꯤ ꯃꯨꯔꯃꯨꯒꯁꯨ ꯎꯅꯒꯅꯤ꯫ ꯄꯥꯎ ꯂꯣꯏꯖꯔꯦ꯫